ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯑꯩꯈꯣꯏꯒꯤ ꯀ꯭ꯋꯥꯛꯁꯤꯐꯥꯏ ꯍꯥꯏꯅ ꯈꯪꯅꯕ ꯂꯝ ꯑꯗꯨꯗ ꯂꯥꯛꯆꯔꯒ ꯑꯩꯈꯣꯏ ꯐꯤꯜ ꯚꯤꯖꯤꯠ ꯑꯃꯈꯛ ꯂꯥꯛꯆꯕꯅꯤ ꯑꯗꯣ ꯑꯩꯈꯣꯏꯅ ꯉꯁꯤ ꯂꯥꯏꯚꯁꯦ ꯊꯥꯖꯕꯒꯤ ꯃꯔꯝꯗꯤ ꯑꯇꯩ ꯊꯣꯏꯗꯣꯛꯅ ꯅꯠꯇꯦ ꯑꯩꯈꯣꯏ ꯃꯇꯝ ꯃꯇꯝꯒꯤ ꯑꯣꯏꯕ ꯍꯥꯏꯇꯥꯔꯦꯀꯣ ꯏꯟꯖꯥꯡ ꯅꯥꯄꯤꯁꯤꯡ ꯑꯃꯗꯤ ꯃꯇꯝ ꯅꯠꯇꯅ ꯏꯟꯖꯥꯡ ꯅꯥꯄꯤ ꯊꯥꯕꯤꯔꯤꯕ ꯑꯩꯈꯣꯏꯒꯤ ꯂꯧꯃꯤ प्रजाꯁꯤꯡ ꯑꯃꯗꯤ ꯑꯩꯈꯣꯏꯒꯤ ꯌꯨꯝꯗ ꯏꯆꯝ ꯆꯝꯅ ꯑꯗꯨꯝ ꯑꯩꯈꯣꯏꯒꯤ ꯀꯤꯠꯆꯟ ꯒꯥꯔꯗꯦꯟꯅꯆꯤꯡꯕ ꯇꯧꯕꯤꯔꯤꯕ ꯏꯆꯤꯜ ꯏꯅꯥꯎꯁꯤꯡꯗ ꯑꯩꯈꯣꯏ AR Agroꯒꯤ ꯇꯤꯝꯅ ꯑꯩꯈꯣꯏꯒꯤ ꯃꯇꯧ ꯀꯔꯝꯅ ꯍꯥꯏꯗꯤ ꯃꯇꯝ ꯅꯠꯇꯅ ꯏꯟꯖꯥꯡ ꯅꯥꯄꯤꯁꯤꯡ ꯊꯥꯒꯅꯤ ꯑꯃꯗꯤ ꯑꯩꯈꯣꯏ ꯀꯔꯝꯕ ꯃꯑꯣꯡꯗ ꯍꯥꯏꯗꯤ ꯑꯅꯧꯕ ꯇꯦꯛꯅꯣꯂꯣꯖꯤ ꯍꯥꯏꯇꯥꯔꯦ ꯑꯅꯧꯕ ꯇꯦꯛꯅꯤꯛꯁꯤꯡ ꯁꯤꯖꯤꯟꯅꯔꯀꯥꯟꯗ ꯑꯩꯈꯣꯏ ꯏꯟꯖꯥꯡ ꯅꯥꯄꯤꯁꯤꯡ ꯊꯥꯕꯒꯤ ꯑꯗꯨꯒꯨꯝꯂꯕ ꯁꯝꯂꯞꯄ ꯍꯥꯏꯇꯥꯔꯦꯀꯣ ꯈꯪꯍꯟꯅꯤꯡꯕ ꯈꯔ ꯂꯩꯕꯗꯒꯤ ꯑꯩꯈꯣꯏ ꯐꯤꯜ ꯚꯤꯖꯤꯠꯁꯦ ꯂꯥꯛꯆꯕꯅꯤ ꯑꯗꯨꯒ ꯑꯩꯈꯣꯏꯒꯤ ꯂꯥꯏꯚꯁꯤ ꯌꯦꯡꯕꯤꯔꯤꯕ ꯑꯩꯈꯣꯏꯒꯤ ꯏꯆꯤꯜ ꯏꯅꯥꯎꯁꯤꯡꯅ ꯑꯗꯨꯝ ꯑꯩꯈꯣꯏꯒꯤ ꯂꯥꯏꯛ ꯇꯧꯕꯤꯔꯝꯃꯨ ꯁꯤꯌꯔ ꯇꯧꯕꯤꯔꯝꯃꯨꯀꯣ ꯑꯗꯣ ꯑꯩꯈꯣꯏ ꯃꯥꯡꯗ ꯎꯖꯔꯤꯕ ꯑꯩꯈꯣꯏꯒꯤ ꯁꯤꯗꯩꯗ ꯊꯥꯔꯤꯕ ꯃꯤꯛꯁ ꯀ꯭ꯔꯣꯞꯄꯤꯡꯅꯤ ꯃꯤꯛꯁ ꯀ꯭ꯔꯣꯞꯄꯤꯡ ꯍꯥꯏꯇꯥꯔꯦꯀꯣ ꯃꯐꯝ ꯑꯃꯠꯇꯗ ꯑꯩꯈꯣꯏꯒꯤ ꯃꯈꯜ ꯃꯈꯜ ꯀꯌꯥ ꯑꯃꯒꯤ ꯑꯩꯈꯣꯏꯒꯤ ꯏꯟꯖꯥꯡ ꯅꯥꯄꯤꯁꯤꯡ ꯑꯩꯈꯣꯏ ꯊꯥꯕ ꯎꯔꯤ ꯍꯥꯏꯇꯥꯔꯦ ꯃꯥꯡꯅ ꯊꯥꯔꯤꯁꯤ ꯑꯩꯈꯣꯏꯒꯤ ꯃꯇꯥꯏ ꯊꯪꯕ ꯑꯩꯈꯣꯏꯒꯤ ꯆꯨꯔꯤꯁꯤꯒꯤ ꯃꯇꯥꯏꯗ ꯑꯩꯈꯣꯏꯒꯤ ꯍꯪꯒꯥꯝ ꯃꯨꯂꯥꯅꯆꯤꯡꯕ ꯊꯥꯔꯤꯀꯣ ꯑꯗꯒꯤ ꯑꯩꯈꯣꯏ ꯃꯌꯥꯏꯗꯅ ꯑꯩꯈꯣꯏ ꯈꯥꯃꯦꯟꯁꯤꯟ ꯊꯥꯔꯤ ꯑꯗꯨꯒ ꯃꯌꯥꯏ ꯁꯦꯟꯇꯔꯗ ꯍꯥꯏꯕ ꯇꯥꯔꯦ ꯃꯌꯥꯏ ꯁꯦꯟꯇꯔꯁꯤꯗꯅ ꯑꯩꯈꯣꯏꯒꯤ ꯍꯋꯥꯏ ꯑꯩꯈꯣꯏꯒꯤ ꯃꯌꯥꯝꯅ ꯍꯋꯥꯏ ꯎꯔꯤ ꯀꯥꯏꯅ ꯍꯥꯏꯅꯔꯤꯕ ꯃꯁꯤꯒꯤ ꯍꯋꯥꯏ ꯃꯃꯤꯡꯁꯤ ꯀꯔꯤꯕ ꯑꯌꯣꯀꯥ ꯍꯋꯥꯏꯀꯣ ꯍꯥꯏꯔꯤꯕꯁꯤꯡꯁꯦ ꯊꯥꯕ ꯊꯦꯡꯅꯔꯤ ꯑꯗꯨꯅ ꯑꯩꯈꯣꯏꯅ ꯑꯗꯨꯝ ꯃꯇꯧ ꯇꯝꯖꯕ ꯌꯥꯕ ꯍꯥꯏꯇꯥꯔꯦꯀꯣ ꯑꯩꯈꯣꯏꯅ ꯌꯨꯝꯗ ꯑꯗꯨꯝ ꯏꯆꯝ ꯆꯝꯅ ꯍꯤꯡꯒꯣꯜ ꯀꯣꯏꯕ ꯑꯣꯏꯇꯥꯔꯒꯁꯨ ꯍꯥꯏꯔꯤꯕ ꯁꯤꯁꯇꯦꯝ ꯏꯟꯖꯥꯡ ꯅꯥꯄꯤꯁꯤꯡꯁꯦ ꯊꯥꯕ ꯌꯥꯏ ꯃꯌꯥꯝ ꯃꯨꯟꯅ ꯑꯝꯇ ꯌꯦꯡꯕꯤꯌꯨꯀꯣ ꯑꯗꯨ ꯂꯝ ꯂꯩꯇꯦ ꯑꯩꯈꯣꯏꯒꯤꯗꯤ ꯑꯗꯨ ꯇꯧꯗꯦ ꯍꯥꯏꯗꯅ ꯑꯩꯈꯣꯏꯅ ꯁꯨꯝ ꯂꯩꯊꯣꯛꯄꯒꯤ ꯃꯍꯨꯠꯇ ꯐꯩꯗꯣꯝ ꯑꯃꯈꯛꯇꯪꯗ ꯄꯨꯜꯂꯞ ꯊꯥꯖꯤꯟꯕꯒꯤ ꯃꯍꯨꯠꯇ ꯁꯨꯃꯥꯏꯅ ꯃꯇꯥꯏꯗ ꯁꯤꯗ ꯊꯥꯔꯤꯕ ꯍꯪꯒꯥꯝ ꯃꯨꯂꯥ ꯑꯗꯨꯒ ꯌꯦꯠ ꯑꯣꯏꯗꯅ ꯑꯃꯨꯛ ꯈꯥꯃꯦꯟ ꯑꯁꯤꯟꯕ ꯊꯥꯔꯤ ꯑꯗꯨꯒ ꯁꯦꯟꯇꯔꯁꯤꯗꯅ ꯑꯩꯈꯣꯏꯒꯤ ꯍꯋꯥꯏ ꯎꯔꯤꯅꯆꯤꯡꯕꯁꯤꯡꯁꯦ ꯊꯥꯔꯤꯀꯣ ꯑꯗꯨꯅ ꯉꯁꯤ ꯍꯥꯏꯗꯤ ꯃꯇꯧ ꯇꯝꯃꯒ ꯍꯥꯏꯇꯥꯔꯦ ꯀꯔꯝꯅ ꯑꯩꯈꯣꯏ ꯁꯣꯞꯄꯤꯡ ꯇꯧꯏ ꯍꯥꯏꯕꯗꯨꯒꯤ ꯑꯗꯨꯝ ꯍꯥꯏꯗꯤ ꯃꯥꯡꯗ ꯎꯔꯤꯕ ꯚꯤꯗꯤꯑꯣꯁꯤꯗ ꯑꯗꯨꯝ ꯌꯦꯡꯕꯤꯌꯨ ꯑꯗꯣ ꯃꯇꯝ ꯃꯇꯝꯒꯤ ꯑꯣꯏꯕ ꯍꯥꯏꯗꯤ ꯑꯩꯈꯣꯏꯒꯤ ꯂꯧꯃꯤ ꯏꯆꯤꯜ ꯏꯅꯥꯎꯁꯤꯡꯅ ꯑꯗꯨꯝ ꯍꯪꯕꯤꯅꯤꯡꯕ ꯀꯣꯏꯁꯟ ꯑꯗꯨꯒ ꯍꯧꯖꯤꯛ ꯃꯇꯝ ꯃꯇꯝꯒ ꯆꯥꯟꯅꯕ ꯃꯔꯨ ꯃꯔꯥꯡꯁꯤꯡ ꯀꯔꯤ ꯀꯔꯤ ꯃꯔꯨ ꯃꯔꯥꯡ ꯊꯥꯕ ꯌꯥꯏ ꯑꯗꯒꯤ ꯀꯔꯝ ꯀꯔꯝꯕ ꯍꯥꯏꯗꯤ ꯀ꯭ꯔꯣꯞꯅ ꯊꯥꯕ ꯌꯥꯏ ꯑꯃꯗꯤ ꯃꯇꯝ ꯃꯇꯝꯗ ꯊꯦꯡꯅꯔꯤꯕ ꯍꯥꯏꯗꯤ ꯂꯥꯏꯅꯥ ꯇꯤꯟꯅꯥꯁꯤꯡꯗꯨ ꯃꯇꯧ ꯀꯔꯝꯅ ꯍꯥꯏꯗꯤ ꯀꯟꯇ꯭ꯔꯣꯜ ꯇꯧꯒꯗꯒꯦ ꯍꯥꯏꯕꯗꯨꯒꯤ ꯑꯗꯨꯝ ꯇꯥꯟꯖꯥ ꯑꯃ ꯑꯗꯨꯝ ꯂꯧꯃꯤꯟꯅꯕ ꯌꯥꯏ ꯌꯥꯝ ꯌꯦꯡꯃꯤꯟꯅꯁꯤꯀꯣ ꯑꯗꯨꯒ ꯉꯁꯤ ꯑꯩꯈꯣꯏꯅ ꯍꯥꯏꯗꯤ ꯃꯅꯤꯄꯨꯔꯒꯤ ꯑꯟꯑꯦꯝꯄ꯭ꯂꯣꯏꯃꯦꯟ ꯊꯕꯛ ꯐꯪꯗꯕ ꯍꯥꯏꯇꯥꯔꯦ ꯏꯆꯤꯜ ꯏꯅꯥꯎꯁꯤꯡ ꯃꯌꯥꯝ ꯑꯃ ꯂꯩꯔꯤꯀꯣ ꯑꯗꯣ ꯑꯩꯈꯣꯏꯅ ꯊꯕꯛ ꯐꯪꯗ꯭ꯔꯦ ꯍꯥꯏꯗꯅ ꯑꯩꯈꯣꯏ ꯁꯦꯟ ꯊꯣꯛꯇꯗꯅ ꯃꯇꯝ ꯃꯥꯡꯍꯟꯅ ꯂꯩꯔꯁꯨꯕꯨꯗꯤ ꯁꯤꯗ ꯃꯃꯥꯡꯗ ꯊꯥꯕꯤꯔꯤꯕ ꯑꯩꯈꯣꯏꯒꯤ ꯁꯤꯗ ꯊꯥꯔꯤꯕ ꯀ꯭ꯔꯣꯞꯁꯤꯡ ꯑꯁꯤ ꯑꯗꯨꯝ ꯌꯦꯡꯕꯤꯌꯨꯀꯣ ꯃꯇꯧ ꯇꯝꯃꯒ ꯑꯩꯈꯣই ꯑꯗꯨꯝ ꯆꯥꯊꯣꯛ ꯐꯧꯊꯣꯛ ꯋꯥꯠꯇꯕ ꯑꯗꯒꯤ ꯆꯤꯟꯖꯥꯛꯇ ꯃꯤꯄꯥꯜ ꯇꯥꯡꯗꯕ ꯂꯝꯗꯝ ꯑꯃ ꯑꯣꯏꯃꯤꯟꯅꯁꯤ ꯍꯥꯏꯕꯗꯨꯒꯤ ꯊꯤꯝꯗ ꯑꯩꯈꯣꯏ AR Agroꯅ ꯂꯥꯏꯚꯁꯦ ꯊꯥꯖꯕꯅꯤ ꯑꯗꯣ ꯃꯌꯥꯝ ꯂꯥꯏꯚ ꯌꯦꯡꯕꯤꯔꯤꯕ ꯏꯆꯤꯜ ꯏꯅꯥꯎꯁꯤꯡꯅ ꯍꯥꯏꯗꯤ ꯑꯩꯈꯣꯏꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ ꯑꯗꯨꯅ ꯂꯥꯏꯛ ꯅꯝꯕꯤꯔꯝꯃꯨꯀꯣ ꯑꯗꯨꯒ ꯂꯥꯏꯚꯁꯤꯕꯨ ꯑꯩꯈꯣꯏ ꯁꯤꯌꯥꯔ ꯇꯧꯕꯤꯔꯝꯃꯨ ꯃꯇꯝ ꯃꯇꯝꯒꯤ ꯑꯣꯏꯕ ꯑꯞꯗꯦꯠꯁꯤꯡ ꯑꯗꯨ ꯑꯩꯈꯣꯏ AR Agroꯅ ꯑꯗꯨꯝ ꯄꯨꯗꯨꯅ ꯂꯥꯛꯆꯒꯦ ꯈꯟꯅꯃꯤꯟꯅꯕꯒꯤ ꯇꯥꯟꯖꯥ ꯑꯗꯨ ꯑꯗꯨꯝ ꯂꯧꯃꯤꯟꯅꯁꯤꯀꯣ ꯌꯥꯝ ꯑꯦꯅꯤ ꯀꯣꯏꯁꯟ ꯍꯪꯕꯤꯅꯤꯡꯕ ꯂꯩꯔꯒꯁꯨ ꯑꯗꯨꯝ ꯍꯪꯕꯤꯔꯛꯎ ꯑꯗꯨꯒ ꯃꯈꯥ ꯇꯥꯅ ꯍꯥꯏꯖꯅꯤꯡꯕꯁꯤ ꯍꯥꯏꯗꯤ ꯃꯇꯝ ꯅꯠꯇꯅ ꯊꯥꯕ ꯑꯃꯁꯨꯡ ꯃꯇꯝꯗ ꯑꯩꯈꯣꯏꯅ ꯊꯥꯕ ꯑꯦꯅꯤ ꯏꯟꯖꯥꯡ ꯅꯥꯄꯤꯁꯤꯡ ꯍꯥꯏꯕ ꯇꯥꯔꯦ ꯃꯍꯩ ꯃꯔꯣꯡꯁꯤꯡꯗ ꯑꯦꯅꯤ ꯂꯥꯏꯅꯥ ꯇꯤꯟꯅꯥ ꯂꯩꯔꯕꯁꯨ ꯑꯩꯈꯣꯏ AR Agroꯒꯤ ꯄꯤꯖꯔꯤꯕ ꯀꯟꯇꯦꯛ ꯅꯝꯕꯔꯗ ꯄꯥꯎ ꯐꯥꯎꯕꯤꯔꯛꯎ ꯑꯃꯗꯤ ꯑꯗꯨꯝ ꯃꯇꯝ ꯃꯇꯝꯒꯤ ꯑꯣꯏꯕ ꯍꯥꯏꯗꯤ ꯄ꯭ꯔꯣꯕ꯭ꯂꯦꯝꯁꯤꯡꯗꯣ ꯑꯗꯨꯝ ꯇꯥꯊꯣꯛ ꯇꯥꯁꯤꯟ ꯇꯧꯃꯤꯟꯅꯔꯒ ꯀꯔꯝꯕ ꯑꯩꯈꯣꯏꯒꯤ ꯑꯃꯗꯤ ꯑꯩꯈꯣꯏꯒꯤ ꯀꯔꯝꯕ ꯍꯤꯗꯥꯛ ꯀꯥꯞꯀꯗꯒꯦ ꯑꯗꯒꯤꯗꯤ ꯃꯇꯧ ꯀꯔꯝꯅ ꯑꯩꯈꯣই ꯌꯥꯝꯅ ꯄꯣꯠꯊꯣꯛ ꯂꯩꯕ ꯀꯩꯅꯣ ꯑꯃ ꯍꯥꯏꯗꯤ ꯃꯍꯩ ꯃꯔꯣꯡ ꯀꯃꯥꯏꯅ ꯄꯨꯊꯣꯛꯀꯗꯒꯦ ꯍꯥꯏꯕꯅꯆꯤꯡꯕꯗꯨ ꯑꯗꯨꯝ ꯍꯪꯕꯤꯔꯛꯎ ꯑꯗꯒꯤ ꯃꯈꯥ ꯇꯥꯅ ꯍꯪꯕꯤꯅꯤꯡꯕ ꯂꯩꯔꯒꯁꯨ ꯑꯩꯈꯣꯏꯗ ꯗꯥꯏꯔꯦꯛ ꯀꯟꯇꯦꯛ ꯇꯧꯕꯤꯔꯛꯎ ꯑꯩꯈꯣꯏ ꯃꯈꯥꯗ ꯄꯤꯖꯔꯤꯕ ꯑꯩꯈꯣꯏꯒꯤ AR Agroꯒꯤ ꯐꯣꯟ ꯅꯝꯕꯔꯗꯨꯗ ꯀꯟꯇꯦꯛ ꯇꯧꯕꯤꯔꯛꯑꯀꯥꯟꯗ ꯑꯗꯨꯝ ꯃꯇꯝ ꯃꯇꯝꯒꯤ ꯑꯣꯏꯕ ꯑꯗꯨꯒꯨꯝꯕ ꯑꯗꯨꯝ ꯑꯩꯈꯣꯏꯒꯤ ꯍꯪꯕꯤꯅꯤꯡꯕ ꯀꯣꯏꯁꯟꯁꯤꯡꯗꯣ ꯑꯗꯨꯝ ꯍꯪꯕꯤꯔꯛꯄ ꯌꯥꯒꯅꯤ ꯌꯦꯡꯕꯤꯌꯨ ꯃꯃꯥꯡꯗ ꯂꯩꯔꯤꯁꯦ ꯑꯩꯈꯣꯏꯅ ꯂꯥꯛꯆꯔꯤꯕ ꯃꯐꯝꯁꯦ ꯇꯧꯕꯨꯜ ꯈꯣꯏꯖꯨꯃꯥꯟ ꯀ꯭ꯋꯥꯛꯁꯤꯐꯥꯏ ꯀꯥꯏꯅ ꯍꯥꯏꯅꯔꯤꯕ ꯃꯐꯝ ꯑꯗꯨꯅꯤꯀꯣ ꯑꯗꯣ ꯃꯃꯥꯡꯗ ꯂꯩꯔꯤꯕꯁꯤ ꯄꯨꯡꯁꯪ ꯁꯪꯉꯒ ꯑꯗꯨꯛꯀꯤ ꯃꯇꯤꯛ ꯐꯖꯔꯦ ꯍꯥꯏꯇꯥꯔꯦ ꯍꯧꯖꯤꯛ ꯃꯇꯝ ꯅꯠꯇꯅ ꯃꯌꯥꯝ ꯍꯧꯖꯤꯛ ꯂꯧꯐꯝ ꯈꯔꯗꯗꯤ ꯑꯗꯨꯝ ꯐꯧ ꯃꯔꯨ ꯍꯥꯏꯗꯕ ꯑꯗꯒꯤ ꯑꯩꯈꯣꯏꯒꯤ ꯐꯧ ꯁꯥꯠꯄꯗ ꯉꯥꯏꯔꯤꯕ ꯃꯇꯝꯅꯤ ꯑꯗꯨꯕꯨ ꯃꯐꯝ ꯈꯔꯗꯗꯤ ꯏꯟꯖꯥꯡ ꯅꯥꯄꯤꯁꯤꯡ ꯑꯗꯨꯛꯀꯤ ꯃꯇꯤꯛ ꯃꯔꯥꯡ ꯀꯥꯏꯅ ꯊꯥꯔꯒ ꯑꯩꯈꯣꯏ ꯌꯥꯝꯅ ꯐꯖꯕ ꯍꯥꯏꯇꯥꯔꯦ ꯐꯖꯕꯗ ꯅꯠꯇꯅ ꯍꯥꯏꯗꯤ ꯆꯥꯊꯣꯛ ꯄꯣꯊꯣꯛ ꯂꯩꯕ ꯑꯗꯨꯒꯨꯝꯕ
ꯂꯝꯗꯝ ꯑꯃ ꯄꯨꯅꯅꯕꯒꯤ ꯄꯥꯟꯗꯝꯗ ꯏꯆꯤꯜ ꯏꯅꯥꯎ ꯃꯌꯥꯝꯅ ꯍꯣꯠꯅꯕꯤꯔꯤꯀꯣ ꯊꯦꯡꯛ ꯌꯨ ꯌꯥꯝꯅ ꯑꯗꯨꯝ ꯂꯥꯏꯚꯁꯤ ꯌꯦꯡꯕꯤꯔꯤꯕ ꯏꯆꯤꯜ ꯏꯅꯥꯎꯁꯤꯡꯅ ꯂꯥꯏꯛ ꯇꯧꯕꯤꯔꯝꯃꯨ ꯑꯃꯗꯤ ꯁꯕꯁꯀ꯭ꯔꯥꯏꯕ ꯇꯧꯕꯤꯔꯝꯃꯨ ꯃꯇꯝꯒꯤ ꯑꯣꯏꯕ ꯑꯩꯈꯣꯏ ꯑꯞꯗꯦꯠꯁꯤꯡ ꯑꯗꯨꯝ ꯃꯇꯝ ꯆꯥꯅ ꯀꯨꯞꯅ ꯍꯪꯕꯤꯅꯤꯡꯕ ꯈꯪꯕꯤꯅꯤꯡꯕ ꯂꯩꯔꯒꯁꯨ ꯑꯩꯈꯣꯏ AR Agro ꯄꯤꯖꯔꯤꯕ ꯐꯣꯟ ꯅꯝꯕꯔꯗꯨꯗ ꯍꯪꯕꯤꯔꯛꯎ ꯀꯃꯦꯟ ꯁꯦꯛꯁꯟꯗ ꯀꯃꯦꯟ ꯊꯝꯕꯤꯔꯝꯃꯨ ꯂꯥꯏꯛ ꯇꯧꯕꯤꯔꯝꯃꯨ ꯍꯥꯏꯖꯒꯦ ꯊꯦꯡꯛ ꯌꯨ